ꯍꯧꯈꯤꯕ ꯖꯨꯟ ꯊꯥꯒꯤ ꯇꯥꯡ 6ꯇꯒꯤ ꯖꯤꯔꯤꯕꯥꯝꯗ ꯊꯣꯛꯈꯤꯕ ꯏꯔꯥꯡꯅ ꯃꯔꯝ ꯑꯣꯏꯔꯒ ꯆꯤꯡꯗꯣꯡ ꯂꯩꯀꯥꯏ ꯄ꯭ꯔꯥꯏꯃꯥꯔꯤ ꯁ꯭ꯀꯨꯜꯗ ꯍꯥꯡꯕ ꯔꯤꯂꯤꯐ ꯀꯦꯝꯞꯇ ꯂꯩꯔꯛꯈꯤꯕ ꯃꯣꯡꯕꯨꯡ ꯈꯨꯟꯒꯤ ꯈꯨꯟꯖꯥꯁꯤꯡ ꯑꯁꯤ ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡꯒ ꯂꯣꯏꯅꯅ ꯃꯁꯥ ꯃꯁꯥꯒꯤ ꯃꯌꯨꯝꯗ ꯍꯟꯖꯤꯜꯍꯟꯕ ꯍꯧꯈ꯭ꯔꯦ꯫ ꯑꯗꯨꯝ ꯑꯣꯏꯅꯃꯛ, ꯀꯨꯀꯤ ꯑꯃꯗꯤ ꯃꯥꯔ ꯐꯨꯔꯨꯞꯀ ꯅꯛꯅꯅ ꯂꯩꯕ ꯈꯨꯜ ꯑꯣꯏꯕꯅ ꯀꯔꯝꯕ ꯃꯇꯝꯗ ꯀꯔꯤ ꯇꯧꯔꯛꯀꯗꯒꯦ ꯍꯥꯏꯕꯒꯤ ꯃꯤꯄꯥꯏꯕ ꯄꯣꯛꯄꯒ ꯂꯣꯏꯅꯅ ꯑꯉꯥꯡꯁꯤꯡꯅ ꯁ꯭ꯀꯨꯜ ꯀꯥꯕꯒꯤ ꯃꯇꯥꯡꯗ ꯈꯨꯟꯖꯥꯁꯤꯡꯅ ꯋꯥꯍꯪ ꯀꯌꯥ ꯍꯪꯅꯔꯛꯂꯤ꯫ CRPF, police ꯑꯃꯗꯤ ꯀꯃꯥꯟꯗꯣꯒꯤ ꯑꯀꯟꯕ ꯁꯦꯀ꯭ꯌꯨꯔꯤꯇꯤꯒꯤ ꯆꯦꯛꯁꯤꯟ ꯊꯧꯔꯥꯡ ꯃꯈꯥꯗ ꯉꯁꯤ ꯃꯣꯡꯕꯨꯡ ꯈꯨꯜꯒꯤ ꯅꯨꯄꯥ, ꯅꯨꯄꯤ ꯑꯃꯗꯤ ꯑꯉꯥꯡ ꯌꯥꯎꯅ ꯄꯨꯟꯅ ꯈꯨꯟꯖꯥ 133 ꯉꯁꯤ ꯃꯁꯥ ꯃꯁꯥꯒꯤ ꯃꯌꯨꯝꯗ ꯍꯟꯖꯤꯜꯍꯟꯈꯤ꯫ ꯔꯤꯂꯤꯐ ꯀꯦꯝꯞꯇ ꯊꯥ 2 ꯆꯨꯞꯅ ꯂꯩꯔꯛꯈꯤꯕꯤ ꯃꯣꯡꯕꯨꯡ ꯈꯨꯜꯒꯤ ꯈꯨꯟꯖꯥ ꯅꯨꯄꯤ ꯑꯃꯅ ꯐꯣꯡꯗꯣꯔꯛꯄꯗ, ꯏꯁꯥꯒꯤ ꯌꯨꯝꯗ ꯍꯟꯖꯤꯜꯂꯒꯅꯤ ꯈꯟꯕꯗ ꯅꯨꯡꯉꯥꯏꯕ ꯑꯃꯗꯤ ꯐꯥꯎꯏ꯫ ꯑꯗꯨꯝ ꯑꯣꯏꯅꯃꯛ, ꯌꯨꯝꯗ ꯌꯧꯔꯕ ꯃꯇꯨꯡ ꯀꯔꯝꯕ ꯂꯥꯟꯐꯝ ꯊꯦꯡꯅꯒꯗꯧꯔꯤꯕꯅꯣ ꯈꯪꯕ ꯉꯝꯗ꯭ꯔꯤ꯫ ꯈꯨꯜ ꯑꯁꯤꯒꯤ ꯃꯃꯥꯡꯗ ꯃꯥꯔ ꯑꯗꯨꯒ ꯇꯨꯡꯗꯅ ꯀꯨꯀꯤꯁꯤꯡ ꯂꯩꯕꯅ ꯅꯨꯃꯤꯗꯥꯡꯒꯤ ꯃꯇꯝꯗ ꯀꯔꯤ ꯇꯧꯔꯛꯀꯅꯤ ꯍꯥꯏꯕꯒꯤ ꯃꯤꯄꯥꯏꯕ ꯑꯃꯗꯤ ꯑꯗꯨꯃꯛ ꯂꯩꯔꯤ ꯍꯥꯏꯅ ꯆꯤꯡꯅꯕ ꯐꯣꯡꯗꯣꯔꯛꯈꯤ꯫ ꯂꯩꯉꯥꯛꯅ ꯁꯦꯀ꯭ꯌꯨꯔꯤꯇꯤ ꯄꯤꯗꯨꯅ ꯌꯨꯝꯗ ꯍꯟꯖꯤꯜꯍꯟꯕꯗ ꯑꯄꯦꯟꯕ ꯐꯣꯡꯗꯣꯛꯂꯗꯨꯅ ꯀꯌꯥꯝ ꯀꯨꯏꯅ ꯁꯦꯀ꯭ꯌꯨꯔꯤꯇꯤꯁꯤꯡꯅ ꯉꯥꯛꯄꯤ ꯁꯦꯟꯕꯤꯗꯨꯅ ꯂꯩꯒꯗꯧꯔꯤꯕꯅꯣ ꯍꯥꯏꯅ ꯈꯨꯟꯖꯥ ꯅꯨꯄꯤ ꯑꯃꯅ ꯐꯣꯡꯗꯣꯔꯛꯈꯤ꯫ ꯂꯣꯏꯅꯅ ꯈꯨꯜ ꯑꯁꯤꯒꯤ ꯃꯍꯩ ꯇꯝꯂꯤꯕ ꯑꯉꯥꯡꯁꯤꯡꯅ ꯅꯨꯃꯤꯠ ꯈꯨꯗꯤꯡꯒꯤ ꯁ꯭ꯀꯨꯜ ꯆꯠꯀꯗꯧꯔꯤꯕ ꯂꯝꯕꯤ ꯑꯁꯤ ꯈꯨꯗꯣꯡꯊꯤꯅꯤꯡꯉꯥꯏ ꯑꯣꯏꯕꯅ ꯃꯤꯄꯥꯏꯕ ꯄꯣꯛꯏ ꯍꯥꯏꯅ ꯐꯣꯡꯗꯣꯔꯛꯈꯤ꯫ ꯌꯨꯝꯗ ꯆꯪꯒꯅꯤꯅ ꯈꯟꯕꯁꯦ ꯍꯔꯥꯎꯕꯗꯤ ꯐꯥꯎꯏ, ꯑꯗꯨꯕꯨ ꯃꯇꯝ ꯀꯨꯏꯅ ꯁꯤꯗ ꯂꯩꯔꯒ ꯑꯩꯈꯣꯏꯁꯦ ꯁꯦꯀ꯭ꯌꯨꯔꯤꯇꯤꯅ ꯉꯥꯛꯄꯤ ꯁꯦꯟꯕꯤꯒꯅꯤꯅꯕꯨꯗꯤ ꯄꯨꯁꯤꯟꯕꯤꯔꯤꯗꯅꯀꯣ꯫ ꯑꯗꯣ ꯆꯤꯡꯅꯕꯗꯤ ꯐꯥꯎꯏ, ꯑꯀꯤꯕꯁꯨ ꯂꯩ꯫ ꯑꯗꯣ ꯀꯌꯥꯝ ꯀꯨꯏꯅ ꯁꯦꯀ꯭ꯌꯨꯔꯤꯇꯤꯅ ꯉꯥꯛꯄꯤ ꯁꯦꯟꯕꯤꯗꯣꯏꯅꯣ ꯍꯥꯏꯕꯗꯨꯗꯤ ꯑꯩꯈꯣꯏꯁꯨ ꯈꯪꯗꯦ꯫ ꯑꯗꯨꯒ ꯏꯔꯥꯡꯁꯤꯁꯨ ꯍꯧꯖꯤꯛ ꯍꯧꯖꯤꯛꯀꯤ ꯑꯣꯏꯅꯗꯤ ꯐꯕꯁꯨ ꯅꯠꯇ꯭ꯔꯤꯀꯣ꯫ ꯑꯩꯈꯣꯏ ꯃꯣꯡꯕꯨꯡꯁꯦ ꯍꯥꯏꯗꯤ ꯔꯦꯗ ꯖꯣꯟ ꯖꯒꯥꯁꯨ ꯑꯣꯏꯔꯤꯅꯤ꯫ ꯑꯗꯨꯒ ꯑꯩꯈꯣꯏꯁꯦ ꯍꯧꯖꯤꯛꯁꯦ ꯌꯨꯝꯗ ꯆꯪꯉꯅꯤ ꯍꯥꯏꯕꯒꯤꯗꯤ ꯅꯨꯡꯉꯥꯏ, ꯑꯗꯨꯕꯨ ꯇꯨꯡꯗ ꯀꯔꯤ ꯂꯥꯛꯀꯗꯣꯏꯅꯣ, ꯀꯔꯤ ꯇꯧꯔꯛꯀꯗꯣꯏꯅꯣ ꯍꯥꯏꯕꯗꯨꯗꯤ ꯑꯩꯈꯣꯏꯁꯨ ꯈꯪꯗ꯭ꯔꯤ ꯍꯧꯖꯤꯛ ꯐꯥꯎꯒꯤ ꯑꯣꯏꯅ꯫ ꯑꯩꯈꯣꯏꯅ ꯆꯠꯂ ꯃꯇꯨꯡꯗ ꯊꯦꯡꯅꯗꯣꯔꯤꯕ ꯂꯥꯟꯐꯝꯁꯦ ꯀꯔꯝꯕ ꯂꯥꯟꯐꯝꯅꯣ? ꯑꯋꯥꯕ ꯊꯦꯡꯅꯧꯗꯣꯏꯔꯥ, ꯅꯨꯡꯉꯥꯏꯕ ꯊꯦꯡꯅꯧꯗꯣꯏꯔꯥ? ꯃꯥꯡꯗꯅ ꯀꯨꯀꯤ, ꯀꯩꯅꯣ, ꯃꯥꯔ ꯂꯩꯔꯦ, ꯅꯤꯡꯗꯅ ꯀꯨꯀꯤ ꯂꯩꯔꯦ, ꯀꯔꯝꯕ ꯃꯇꯧꯕꯨ ꯅꯨꯡꯗꯥꯡꯁꯤꯗ ꯇꯧꯕꯤꯔꯛꯀꯗ꯭ꯔꯥ ꯍꯥꯏꯕꯒꯤ ꯑꯋꯥꯕꯁꯨ ꯃꯌꯥꯝ ꯑꯃ ꯂꯩꯔꯦ ꯄꯨꯛꯁꯤꯗ꯫ ꯇꯤꯝ ꯑꯃ ꯊꯥꯖꯤꯜꯂꯦ ꯑꯩꯈꯣꯏꯒꯤ CRP, ꯈꯨꯟꯗꯁꯨ CRP 50ꯃꯨꯛ ꯂꯩꯔꯦ, ꯀꯃꯥꯟꯗꯣ 10, 20ꯃꯨꯛ ꯂꯩꯔꯦ, ꯑꯗꯨꯗꯒꯤꯗꯤ ꯄꯨꯂꯤꯁꯁꯨ ꯂꯩꯔꯦ꯫ ꯑꯗꯨ ꯆꯠꯄꯗꯗꯤ ꯀꯔꯤꯝ ꯑꯀꯥꯏꯕ ꯂꯩꯔꯔꯣꯏ ꯍꯥꯏꯗꯅ ꯑꯗꯨꯒꯤ ꯑꯌꯥꯕ ꯑꯃ ꯂꯧꯖꯔꯒ ꯑꯩꯈꯣꯏ ꯆꯠꯆꯕꯅꯤ꯫ ꯔꯤꯂꯤꯐ ꯀꯦꯝꯞꯇ ꯂꯩꯔꯛꯈꯤꯕ ꯃꯤꯌꯥꯝ ꯃꯁꯥꯒꯤ ꯃꯌꯨꯝꯗ ꯍꯟꯖꯤꯜꯍꯟꯕ ꯑꯗꯨꯒ ꯃꯔꯤ ꯂꯩꯅꯅ ꯖꯤꯔꯤꯕꯥꯝ ꯗꯤꯁꯇ꯭ꯔꯤꯛꯀꯤ DC Krishna ꯀꯨꯃꯥꯔꯅ ꯐꯣꯡꯗꯣꯔꯛꯈꯤꯕꯗ, ꯗꯤꯁꯇ꯭ꯔꯤꯛ ꯑꯁꯤꯗ ꯍꯧꯈꯤꯕ ꯆꯍꯤ ꯑꯃꯒꯤ ꯃꯃꯥꯡꯗꯒꯤ ꯏꯔꯥꯡ ꯌꯥꯎꯗꯅ ꯂꯥꯛꯈꯤꯕꯅꯤ꯫ ꯑꯗꯨꯕꯨ ꯚꯥꯞ ꯇꯥꯅꯍꯧꯗꯕ ꯑꯃꯗꯒꯤ ꯏꯔꯥꯡ ꯊꯣꯛꯈ꯭ꯔꯕ ꯃꯇꯨꯡ ꯄꯤꯁ ꯀꯃꯤꯇꯤꯅ ꯇꯣꯉꯥꯟ ꯇꯣꯉꯥꯟꯕ ꯊꯥꯛꯇ ꯃꯤꯐꯝ ꯄꯥꯡꯊꯣꯛꯇꯨꯅ ꯏꯪ ꯇꯞꯄ ꯍꯟꯖꯤꯜꯍꯟꯅꯅꯕ ꯍꯣꯠꯅꯗꯨꯅ ꯂꯥꯛꯂꯤ꯫ ꯍꯧꯖꯤꯛ ꯑꯣꯏꯔꯤꯕ ꯐꯤꯕꯝ ꯑꯁꯤ ꯗꯤꯁꯇ꯭ꯔꯤꯛ ꯑꯁꯤꯒꯤ ꯑꯣꯏꯕ ꯃꯔꯝꯅ ꯀꯅꯥꯒꯨꯝꯕ ꯃꯄꯥꯜꯒꯤ ꯃꯤꯑꯣꯏ ꯑꯃꯠꯇꯅ ꯏꯔꯥꯡ ꯁꯥꯒꯠꯅꯅꯕ ꯍꯣꯠꯅꯕꯤꯒꯅꯨ꯫ ꯏꯪ ꯇꯞꯄ ꯂꯩꯇꯅ ꯂꯝꯗꯝ ꯑꯃ ꯆꯥꯎꯈꯠꯄ ꯉꯝꯂꯣꯏ꯫ ꯃꯔꯝ ꯑꯗꯨꯅ ꯄꯨꯟꯅ ꯈꯨꯟꯗꯥꯃꯤꯟꯅꯔꯤꯕ ꯐꯨꯔꯨꯞ ꯃꯁꯦꯜ ꯑꯃꯠꯇ ꯑꯣꯏꯅ ꯂꯩꯃꯤꯟꯅꯕ ꯃꯊꯧ ꯇꯥꯏ꯫ ꯗꯤꯁꯇ꯭ꯔꯤꯛ ꯑꯁꯤꯗ ꯃꯍꯧꯁꯥꯒꯤ ꯄꯨꯟꯁꯤ ꯍꯟꯖꯤꯜꯍꯟꯅꯅꯕ ꯃꯐꯝ ꯀꯌꯥꯗ ꯁꯦꯀ꯭ꯌꯨꯔꯤꯇꯤ ꯐꯣꯔꯁꯁꯤꯡ ꯗꯤꯄ꯭ꯂꯣꯏ ꯇꯧꯈ꯭ꯔꯦ ꯍꯥꯏꯅ ꯐꯣꯡꯗꯣꯔꯛꯈꯤ꯫ Today, as per desire of our Honorable Chief Minister and commitment to bring the peace and communal harmony, we are taking initiative under the leadership of our Senior Superintendent of Police Jiribam, because he is the leading all the security forces team also. We had a meeting with all the security forces, and after due assessment regarding safety and security of people, those who are going to be shifted to Monbung district, Monbung village in our district. Today they are being shifted with the help of all the security forces. Our effort and commitment to bring the peace, it will continue for long until unless we'll be able to send back all the person in their respective houses.